ꯑꯗꯨ ꯁꯤꯗ ꯌꯦꯡꯉꯨ, ꯍꯧꯖꯤꯛ ꯉꯥ ꯃꯔꯨ ꯄꯟꯕꯈꯤꯕꯒꯤꯅꯤꯀꯣ꯫ ꯑꯗꯨ ꯁꯤꯗ ꯑꯣꯖꯥ ꯈꯅꯥꯎꯗ ꯑꯃꯦꯠꯄꯗ ꯌꯥꯎꯕ ꯉꯥꯃꯨ ꯃꯔꯨ ꯑꯃ ꯄꯜꯂꯒ ꯂꯩꯔꯦ꯫ ꯃꯁꯤ ꯀꯃꯥꯏꯅ ꯇꯧꯅꯤ? ꯇꯤꯟ ꯌꯣꯠꯄꯁꯨ ꯅꯥꯔꯦ꯫ ꯁꯤꯅꯤꯀꯣ꯫ ꯑꯗꯨ ꯁꯤꯗ ꯉꯥꯏꯍꯥꯛ ꯂꯩꯔꯒ ꯐꯔꯅꯤ꯫ ꯍꯣꯏ ꯑꯣꯖꯥ, ꯐꯖꯕ ꯑꯣꯏꯖꯔꯒꯦ ꯍꯥꯏꯔꯦ꯫ ꯑꯗꯒꯤ ꯑꯩꯅ ꯁꯤꯗ ꯑꯩꯈꯣꯏꯒꯤ ꯅꯥꯐꯅꯥꯎꯗꯨꯗ ꯈꯨꯗꯣꯜ ꯑꯍꯨꯝ ꯅꯠꯇ꯭ꯔꯒꯅ ꯃꯔꯤꯒꯨꯝꯕ ꯑꯩꯈꯣꯏꯒꯤ ꯌꯨꯡꯅ ꯂꯦꯡꯁꯤꯜꯂꯦꯗꯅ, ꯑꯗꯨꯒ ꯑꯥ ꯍꯥꯏꯅ ꯑꯝꯇ ꯂꯥꯎ, ꯑꯥꯅ ꯍꯥꯏꯔꯀꯥꯟꯗ ꯅꯥꯈꯅꯥꯎꯗꯨꯗ ꯑꯩꯈꯣꯏꯒꯤ ꯈꯨꯅꯤꯡꯗꯧꯅꯦ, ꯅꯩꯈ꯭ꯌꯥꯠꯇꯨꯗ ꯈꯨꯗꯣꯝꯕꯤꯅꯦ, ꯈꯨꯌꯥꯏꯅꯦ, ꯈꯨꯅꯤꯡꯊꯧꯅꯦ, ꯑꯩꯈꯣꯏꯒꯤ ꯈꯨꯅꯥꯎꯕꯤꯅꯦ꯫ ꯃꯤ ꯉꯥ ꯃꯔꯨ ꯍꯥꯏꯔꯤꯕ ꯈꯨꯠꯁꯥ ꯃꯔꯤꯗꯣ ꯌꯨꯡꯅ ꯂꯦꯡꯁꯤꯜꯂꯒ ꯊꯝꯃꯣ, ꯑꯗꯨꯒ ꯑꯥ ꯍꯥꯏꯅ ꯑꯝꯇꯪ ꯂꯥꯎ꯫ ꯑꯥ ꯍꯥꯏꯅ ꯗꯥꯛ ꯂꯥꯎꯅ ꯅꯃꯥꯡꯗ ꯂꯦꯡꯁꯤꯜꯂꯒ, ꯑꯗꯨꯒ ꯑꯗꯨꯝ ꯉꯥꯛꯇꯪ ꯂꯩꯔꯒ ꯐꯈ꯭ꯔꯅꯤ꯫ ꯑꯩ ꯁꯣꯝ ꯊꯕꯛ ꯇꯧꯈ꯭ꯔꯕꯅꯦꯕ꯫ ꯉꯥꯛꯇꯪ ꯂꯩꯔ ꯐꯈ꯭ꯔꯅꯤ, ꯑꯗꯨꯀꯥꯟꯗ ꯄꯥꯎ ꯄꯤꯔꯛꯑꯣ꯫ ꯑꯗꯨ ꯁꯤꯗ ꯉꯁꯤ ꯑꯃꯨꯛ ꯊꯥꯈ꯭ꯔꯦ꯫ ꯁꯤꯗ ꯇꯧꯈ꯭ꯔꯦ ꯑꯣꯖꯥꯅ ꯍꯥꯏꯔꯦ꯫ ꯉꯥꯏꯍꯥꯛ ꯂꯩꯔꯒ ꯐꯔꯅꯤ ꯍꯥꯏꯔꯦ꯫ ꯍꯣꯏ ꯑꯣꯖꯥ, ꯐꯖꯔꯒꯦ, ꯍꯧꯖꯤꯛꯃꯛꯀꯤꯗꯤ ꯂꯩꯔꯤ ꯍꯥꯏꯔꯦꯗꯅ꯫ ꯑꯣꯖꯥ ꯐꯠꯇ꯭ꯔꯦꯕꯨ ꯍꯥꯏꯔꯦ, ꯃꯥꯁꯤ ꯌꯥꯝ ꯀꯟꯅ ꯇꯧꯔꯦ꯫ ꯑꯗꯨ ꯑꯣꯏꯇꯥꯔꯗꯤ, ꯑꯗꯨ ꯑꯣꯏꯔꯗꯤ ꯆꯥꯈ꯭ꯔꯤ ꯈꯔ ꯂꯩ ꯀꯣ꯫ ꯉꯥꯏꯈꯣ, ꯑꯩ ꯁꯣꯝꯗ ꯑꯀꯟꯕ ꯑꯃ ꯇꯧꯔꯛꯀꯦ, ꯑꯗꯨꯒ ꯉꯥꯏꯍꯥꯛ ꯂꯩꯔꯒ 30 ꯃꯤꯅꯤꯠꯃꯨꯛ ꯂꯩꯔꯒ ꯐꯕ꯭ꯔꯥ ꯌꯦꯡꯉꯨ, ꯄꯥꯎ ꯍꯥꯏꯔꯛꯎ, ꯇꯧꯔꯒꯦ ꯍꯧꯖꯤꯛ꯫ ꯁꯤꯅꯤꯀꯣ꯫ ꯁꯠ ꯍꯦꯛꯇ ꯑꯩ ꯁꯣꯝꯗ ꯑꯀꯟꯕ ꯑꯃ ꯊꯥꯔꯦ꯫ ꯍꯣꯏ ꯑꯣꯖꯥ ꯍꯥꯏꯔꯦ꯫ ꯉꯥ ꯃꯃꯤꯡ ꯍꯥꯏꯔꯛꯎ ꯍꯥꯏꯔꯦ꯫ ꯑꯔꯖꯦꯟ ꯑꯊꯨꯕꯒꯤ ꯉꯥꯃꯨ ꯍꯥꯏꯔꯦ꯫ ꯑꯣꯀꯦ, ꯋꯦꯠ ꯍꯥꯏꯔꯦ꯫ ꯑꯗꯨꯗꯤ ꯉꯥꯛꯇꯪ ꯂꯩꯔꯒ ꯐꯈ꯭ꯔꯅꯤ, ꯑꯀꯟꯕ ꯊꯥꯈ꯭ꯔꯕꯅꯤ꯫ ꯄꯥꯎ ꯍꯥꯏꯖꯤꯜꯂꯣ, ꯄꯨꯡꯈꯥꯏꯃꯨꯛ ꯂꯩꯔꯀꯥꯟꯗ ꯐꯈ꯭ꯔꯅꯤ ꯌꯦꯡꯉꯨ, ꯀꯩꯝ ꯈꯜꯂꯨꯅꯨ꯫ ꯑꯗꯨꯒ ꯅꯪꯅ ꯆꯥꯒꯗꯕ ꯆꯥꯛꯅꯤ ꯈꯪꯗꯦ, ꯀꯔꯤꯒꯨꯝꯕ ꯂꯐꯣꯏ ꯅꯨꯡꯐꯣꯏ ꯂꯩꯕꯅꯤ ꯈꯪꯗꯦ, ꯈꯔ ꯏꯁꯤꯡ ꯃꯥꯏꯁꯤꯡ ꯑꯣꯏꯒꯦꯔꯥ ꯈꯔ ꯊꯛꯆꯜꯂꯣ꯫ ꯀꯔꯤꯒꯨꯝꯕ ꯃꯄꯪ ꯆꯥꯕ ꯌꯥꯕ ꯈꯔ ꯆꯥꯁꯤꯜꯂꯣ, ꯀꯩꯅꯣꯝꯇꯪ, ꯑꯗꯨꯒ ꯑꯗꯨꯝ ꯐꯈ꯭ꯔꯅꯤ꯫ ꯑꯀꯟꯕ ꯊꯥꯈ꯭ꯔꯕꯅꯤꯅ, ꯌꯥꯝ ꯀꯟꯕ꯫ ꯄꯨꯡꯈꯥꯏ ꯃꯅꯨꯡꯗ ꯐꯈ꯭ꯔꯅꯤ, ꯄꯥꯎ ꯍꯥꯏꯖꯤꯜꯂꯣ ꯌꯥꯝ ꯊꯨꯅ꯫ ꯁꯤ ꯐꯈ꯭ꯔꯅꯤ ꯍꯥꯏꯔꯗꯤ ꯐꯔꯦ, ꯑꯗꯨ ꯄꯥꯎ ꯍꯥꯏꯖꯤꯜꯂꯣ꯫ ꯊꯕꯛ ꯊꯥ ꯂꯣꯏꯈ꯭ꯔꯒꯅꯤ꯫ ꯊꯕꯛ ꯑꯀꯟꯕ ꯑꯃ ꯊꯥꯈ꯭ꯔꯦ꯫ ꯍꯣꯏ ꯑꯣꯖꯥ ꯍꯥꯏꯔꯦ꯫ ꯑꯗꯒꯤ ꯑꯃꯨꯛ ꯑꯗꯨꯒ ꯅꯪ ꯍꯧꯖꯤꯛꯃꯛ ꯃꯩꯈꯦꯠ ꯑꯃ ꯈꯦꯠꯂꯣ꯫ ꯃꯩꯈꯦꯠ ꯑꯃ ꯈꯦꯠꯂꯒ ꯃꯩꯗꯨ ꯃꯊꯟꯇ ꯃꯨꯠꯂꯀꯥꯟꯗ ꯉꯥꯛꯇꯪ ꯄꯥꯏꯌꯨ, ꯑꯗꯨꯒ ꯑꯗ ꯂꯪꯊꯣꯛꯈ꯭ꯔꯣ꯫ ꯃꯩꯈꯦꯠ ꯑꯃ ꯈꯦꯠꯂꯣ, ꯑꯗꯨꯒ ꯃꯩꯈꯦꯠꯇꯨ ꯃꯊꯟꯇ ꯃꯨꯠꯈ꯭ꯔꯅꯦꯕꯀꯣ꯫ ꯑꯗꯨꯒ ꯍꯦꯛ ꯃꯨꯠꯈꯤꯕꯒ ꯑꯗꯨꯝ ꯂꯪꯊꯣꯛꯈ꯭ꯔꯣ ꯃꯈꯥ ꯃꯥꯏꯀꯩꯗ, ꯑꯗꯨꯒ ꯑꯗꯨꯝ ꯌꯥꯔꯦ꯫ ꯑꯗꯨꯒ ꯄꯥꯎ ꯍꯥꯏꯖꯤꯜꯂꯣ, ꯄꯨꯡꯈꯥꯏ ꯑꯃ ꯂꯩꯔꯀꯥꯟꯗ ꯐꯔꯅꯤ꯫ ꯑꯗꯨꯒ ꯍꯧꯖꯤꯛ ꯑꯀꯟꯕ ꯑꯀꯟꯕ ꯊꯥꯈ꯭ꯔꯕꯅꯦꯕꯀꯣ꯫ ꯉꯥ ꯃꯔꯨ ꯄꯟꯕꯒꯤ ꯑꯀꯟꯕ ꯑꯃ ꯊꯥꯈ꯭ꯔ ꯃꯇꯨꯡꯗ ꯑꯃꯨꯛ ꯃꯩꯈꯦꯠ ꯑꯃꯨꯛ ꯇꯧꯔꯦ꯫ ꯑꯣꯖꯥ, ꯐꯈ꯭ꯔꯕ꯭ꯔꯥ? ꯐꯈ꯭ꯔꯕ ꯃꯥꯜꯂꯦ, ꯅꯥꯔꯛꯇ꯭ꯔꯦ꯫ ꯑꯩꯅ ꯄꯨꯡ 11ꯒꯤ ꯃꯤꯅꯤꯠ 23ꯗ, ꯄꯨꯡ 11ꯒꯤ ꯃꯤꯅꯤꯠ 23ꯗ ꯀꯩꯅꯣ ꯇꯧꯕꯅꯤ꯫ ꯑꯗꯨꯒ ꯁꯤꯗ ꯃꯥꯅ ꯄꯨꯡ 11ꯒꯤ ꯃꯤꯅꯤꯠ 45ꯗ ꯄꯨꯡꯈꯥꯏꯃꯨꯛ ꯂꯩꯔꯀꯥꯟꯗ ꯍꯥꯏꯔꯦ, "ꯑꯣꯖꯥ, ꯐꯈ꯭ꯔꯕ ꯃꯥꯜꯂꯦ, ꯅꯥꯔꯛꯇ꯭ꯔꯦ꯫" ꯅꯥꯔꯛꯇ꯭ꯔꯗꯤ ꯐꯈ꯭ꯔꯦ, ꯂꯣꯏ ꯃꯥꯡꯈ꯭ꯔꯦ, ꯀꯨꯝꯊꯈ꯭ꯔꯕꯅꯦ꯫ ꯁꯤꯗ ꯑꯃꯨꯛ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ ꯍꯥꯏꯔꯦ꯫ ꯑꯗꯨ ꯑꯣꯏꯇꯥꯔꯗꯤ ꯊꯣꯔꯥꯏ ꯃꯆꯥꯅ ꯁꯤꯗ ꯑꯗꯨ ꯑꯩ ꯈꯪꯉꯝꯗ꯭ꯔꯣ? ꯁꯣꯝꯗ ꯑꯩꯅ ꯊꯕꯛꯁꯤ ꯑꯀꯟꯕ ꯑꯃ ꯊꯥꯕꯅꯦ, ꯑꯗꯨꯅ ꯅꯪꯅ ꯄꯜꯂꯤꯕ ꯉꯥꯒꯤ ꯃꯃꯤꯡꯗꯣ ꯃꯊꯧ ꯇꯥꯏ, ꯅꯪꯒꯤ ꯃꯤꯡꯒ ꯉꯥꯒꯤ ꯃꯃꯤꯡꯒ꯫ ꯑꯗꯨꯅ ꯊꯕꯛꯇꯨ ꯊꯥꯕꯗꯣ ꯁꯣꯏꯗꯅꯃꯛꯀꯤ ꯑꯗꯨꯅꯦ꯫ ꯀꯩꯝ ꯇꯧꯔꯔꯣꯏ꯫ ꯀꯩꯅꯣ ꯇꯧ, ꯂꯨꯄꯥ 300ꯗꯪ ꯀꯥꯞꯁꯤꯜꯂꯣ ꯑꯦꯀꯥꯎꯟꯗ꯫ ꯑꯣꯗ ꯂꯥꯏꯒꯤ ꯇꯧꯅꯕ ꯂꯨꯄꯥ 300ꯗꯪ ꯀꯥꯞꯁꯤꯜꯂꯣ꯫ ꯁꯤꯗ ꯍꯣꯏ ꯑꯣꯖꯥ ꯍꯥꯏꯔꯦ, 300 ꯀꯥꯞꯄꯛꯑꯦ꯫ ꯇꯣ, 300 ꯀꯥꯞꯄꯦ꯫ ꯇꯥꯡ 13, 2025, ꯄꯨꯡ 12ꯒꯤ ꯃꯤꯅꯤꯠ 4 AM꯫ ꯃꯊꯛꯇ ꯄꯨꯡ 12ꯒꯤ ꯃꯤꯅꯤꯠ 5 ꯆꯥꯔꯦ꯫ ꯁꯤꯅꯤ꯫ ꯑꯗꯨꯅ ꯉꯥ ꯃꯔꯨ ꯄꯟꯕꯁꯤ ꯑꯩꯈꯣꯏꯒꯤ ꯃꯁꯥꯁꯤ ꯂꯥꯛꯇꯕꯤꯗ ꯑꯗꯨꯝ ꯈꯪꯒꯣꯟꯗ, ꯈꯪꯒꯣꯜ ꯍꯥꯏꯕꯗꯤ ꯐꯣꯟꯁꯦ ꯃꯁꯤꯗ ꯇꯧꯔꯛꯑꯒ, ꯋꯥꯆꯦꯞꯇ ꯀꯩꯗ ꯃꯦꯁꯦꯖ ꯊꯥꯔꯛꯑꯒ, ꯃꯃꯤꯡ ꯃꯊꯥꯁꯦ ꯍꯥꯏꯔꯛꯑꯒ, ꯉꯥ ꯃꯔꯨ ꯄꯜꯂꯤꯕ ꯈꯣꯠꯂꯤꯕ ꯃꯃꯤꯡ ꯃꯊꯥ ꯂꯣꯏꯅꯃꯛ ꯍꯥꯏꯔꯛꯑꯒ, ꯉꯥ ꯃꯔꯨ ꯄꯟꯕꯁꯦ ꯉꯥꯏꯍꯥꯛꯀꯤ ꯄꯨꯡꯈꯥꯏ ꯑꯃ, ꯑꯩꯈꯣꯏꯒꯤ ꯄꯨꯡ 1ꯐꯥꯎꯀꯤ ꯃꯅꯨꯡꯗ ꯉꯥ ꯃꯔꯨ ꯄꯟꯕꯁꯦ, ꯑꯦꯅꯤ ꯉꯥ ꯃꯔꯨ ꯄꯟꯕ ꯈꯨꯗꯤꯡꯃꯛꯁꯦ ꯑꯩꯈꯣꯏꯅ ꯁꯠ ꯂꯥꯎꯅ ꯂꯧꯊꯣꯛꯄ ꯉꯝꯃꯦꯕ꯫ ꯁ꯭ꯋꯥꯏꯗꯒꯤ ꯑꯗꯨꯝ ꯂꯧꯊꯣꯛꯄ, ꯃꯥꯅ ꯑꯥꯗ ꯗꯤꯜꯂꯤꯗ ꯂꯩꯒꯦꯔꯥ, ꯀꯜꯀꯇꯥ ꯂꯩꯒꯦꯔꯥ, ꯕꯣꯝꯕꯦꯗ ꯂꯩꯒꯦꯔꯥ, ꯑꯃꯦꯔꯤꯀꯥꯗ ꯂꯩꯒꯦꯔꯥ, ꯊꯥꯒꯤ ꯂꯩꯕꯥꯛꯇ ꯂꯩꯒꯦꯔꯥ, ꯍꯦꯛ ꯂꯩꯕ ꯃꯐꯝ ꯈꯨꯗꯤꯡꯃꯛꯇ ꯑꯩꯈꯣꯏꯅ ꯉꯥ ꯃꯔꯨ ꯄꯟꯕꯁꯤ ꯂꯧꯊꯣꯛꯄ ꯑꯗꯨꯝ ꯌꯥꯏꯑꯕ꯫ ꯃꯁꯤꯅꯤꯀꯣ꯫ ꯌꯥꯏꯐꯔꯦ, ꯌꯥꯏꯐꯔꯦ꯫